ꯏꯁꯇꯔꯟ ꯌꯨꯒꯟꯗꯥꯗ ꯂꯩꯕ ꯃꯨꯀꯤꯖꯥ ꯚꯤꯂꯦꯖꯇ ꯆꯍꯤ 70 ꯁꯨꯔꯕ ꯃꯨꯁꯥ ꯍꯥꯁꯌꯥ ꯀꯁꯦꯔꯥ ꯀꯧꯕ ꯃꯤꯑꯣꯏ ꯑꯃ ꯁꯦꯟꯊꯣꯛ ꯂꯝꯕꯤ ꯋꯥꯁꯤꯜꯂꯛꯄꯗꯒꯤ ꯃꯍꯥꯛꯀꯤ ꯅꯨꯄꯤ 12, ꯃꯆꯥ 102 ꯑꯃꯁꯨꯡ ꯃꯁꯨ 578ꯕꯨ ꯍꯤꯡꯍꯟꯅꯕ ꯍꯣꯠꯅꯕꯗ ꯆꯥꯎꯅ ꯁꯤꯡꯅꯕꯒ ꯂꯣꯏꯅꯅ ꯆꯥꯕ ꯐꯪꯗꯕꯒꯤ ꯑꯋꯥꯕ ꯃꯥꯌꯣꯛꯅꯔꯦ ꯍꯥꯏꯔꯤ꯫ ꯃꯍꯥꯛꯀꯤ ꯚꯤꯗꯤꯑꯣ ꯑꯁꯤ ꯃꯤꯑꯣꯏ ꯑꯁꯤꯒꯤ ꯋꯥꯔꯤ ꯑꯁꯤ ꯁꯣꯁꯤꯌꯦꯜ ꯃꯦꯗꯤꯌꯥꯗ ꯐꯣꯡꯗꯣꯔꯛꯄꯒ ꯂꯣꯏꯅꯅ ꯃꯤꯑꯣꯏ ꯑꯁꯤꯗ "The person who produced the most children in the world" ꯍꯥꯏꯅ ꯇꯥꯏꯇꯜ ꯄꯤꯗꯨꯅ ꯄꯣꯁ ꯑꯁꯤ ꯊꯨꯅ ꯌꯥꯡꯅ ꯃꯥꯂꯦꯝ ꯄꯨꯝꯕꯗ ꯚꯥꯏꯔꯦꯜ ꯑꯣꯏꯈꯤ꯫ ꯃꯤꯑꯣꯏ ꯑꯁꯤ ꯏꯪ ꯀꯨꯝꯖꯥ 1972ꯗ ꯃꯁꯥꯒꯤ ꯆꯍꯤ 12 ꯁꯨꯔꯛꯄꯗ ꯑꯍꯥꯟꯕ ꯅꯨꯄꯤꯒ ꯂꯨꯍꯣꯡꯈꯤ꯫ ꯆꯍꯤ ꯈꯔ ꯂꯩꯔꯒ ꯃꯍꯥꯛꯀꯤ ꯏꯃꯨꯡ ꯃꯅꯨꯡ ꯑꯁꯤ ꯃꯊꯪ ꯃꯊꯪ ꯄꯥꯛꯊꯣꯛ ꯆꯥꯎꯊꯣꯔꯛꯈꯤ ꯍꯥꯏꯔꯤ꯫ ꯃꯤꯑꯣꯏ ꯑꯁꯤ ꯁꯥ ꯉꯥ ꯂꯂꯣꯟꯕꯇ ꯅꯠꯇꯅ ꯁꯥ ꯀꯛꯇꯨꯅ ꯌꯣꯟꯕꯒꯤ ꯊꯕꯛꯁꯨ ꯇꯧꯕꯗꯒꯤ ꯃꯤꯌꯥꯝꯅ ꯄꯥꯝꯕ ꯍꯦꯟꯒꯠꯂꯛꯇꯨꯅ ꯃꯈꯣꯏ ꯃꯈꯣꯏꯒꯤ ꯃꯆꯥꯅꯨꯄꯤꯁꯤꯡꯕꯨ ꯂꯨꯍꯣꯡꯅꯕ ꯊꯧꯔꯥꯡ ꯇꯧꯅꯈꯤ ꯍꯥꯏꯔꯤ꯫ ꯍꯁꯤꯌꯥꯅ ꯐꯣꯡꯗꯣꯔꯛꯄꯒꯤ ꯃꯇꯨꯡ ꯏꯟꯅ, ꯃꯍꯥꯛꯀꯤ ꯑꯍꯥꯟꯕ ꯄꯣꯛꯄ ꯃꯆꯥ ꯑꯃꯁꯨꯡ ꯑꯔꯣꯏꯕꯗ ꯄꯣꯛꯄ ꯃꯆꯥ ꯑꯗꯨꯒꯤ ꯃꯃꯤꯡ ꯈꯛꯇꯃꯛ ꯅꯤꯡꯁꯤꯡꯂꯤ, ꯃꯔꯛꯇ ꯂꯩꯕ ꯃꯆꯥꯁꯤꯡꯒꯤ ꯃꯃꯤꯡꯁꯤꯡꯗꯤ ꯅꯤꯡꯁꯤꯡꯗ꯭ꯔꯦ ꯍꯥꯏꯔꯤ꯫ ꯃꯍꯥꯛꯅ ꯃꯍꯥꯛꯀꯤ ꯃꯆꯥꯁꯤꯡ ꯑꯗꯨ ꯄꯣꯛꯈꯤꯕꯒꯤ ꯑꯀꯨꯞꯄ ꯋꯥꯔꯣꯜꯁꯤꯡ ꯅꯣꯠꯕꯨꯛ ꯑꯃꯗ ꯏꯁꯤꯜꯂꯒ ꯊꯝꯃꯤ ꯍꯥꯏꯔꯤ꯫ ꯍꯁꯌꯥꯒꯤ ꯏꯃꯨꯡ ꯑꯆꯧꯕ ꯏꯃꯨꯡ ꯑꯣꯏꯕꯅ ꯅꯨꯡꯉꯥꯏꯕ ꯌꯨꯝꯕꯥꯟꯗꯤ ꯑꯣꯏꯕ ꯉꯝꯗ꯭ꯔꯦ ꯍꯥꯏꯔꯤ꯫ ꯁꯦꯟꯊꯣꯛ ꯂꯝꯕꯤ ꯋꯥꯠꯂꯛꯄꯅ ꯌꯨꯝ ꯀꯩ ꯅꯤꯡꯊꯤꯅ ꯁꯦꯝꯖꯤꯟꯕ ꯉꯝꯗꯕꯒ ꯂꯣꯏꯅꯅ ꯑꯋꯥꯕ ꯃꯥꯌꯣꯛꯅꯔꯦ ꯍꯥꯏꯔꯤ꯫ Admission open, admission open. ꯀꯥꯟꯆꯤꯄꯨꯔꯗ ꯂꯩꯕ IPS Imphal Public Higher Secondary Schoolꯒꯤ academic session 2025ꯒꯤ registration ꯑꯃꯁꯨꯡ ꯑꯦꯗꯃꯤꯁꯟ ꯍꯧꯖꯔꯦ꯫ ꯃꯍꯩꯔꯣꯏꯁꯤꯡꯒꯤ ꯃꯃꯥ ꯃꯄꯥ ꯑꯣꯏꯕꯁꯤꯡꯅ ꯏꯆꯥ ꯁꯦꯝꯕꯒꯤ ꯋꯥꯕꯤꯔꯒꯅꯨ꯫ ꯑꯗꯣꯝꯒꯤ ꯑꯉꯥꯡꯁꯤꯡꯒꯤꯗꯃꯛ ꯌꯥꯝꯅ ꯆꯦꯛꯁꯤꯟꯅ ꯃꯍꯩ ꯇꯝꯕꯒꯤ ꯀꯥꯡꯂꯣꯟ ꯆꯨꯝꯅ ꯆꯠꯊꯔꯤꯕ ꯃꯍꯩꯁꯪꯅꯤ꯫ ꯁ꯭ꯀꯨꯜ ꯑꯁꯤꯒꯤ ꯑꯣꯖꯥꯁꯤꯡꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯑꯦꯖꯨꯀꯦꯁꯟ ꯑꯥꯏꯀꯣꯟꯒꯤ ꯃꯤꯡꯊꯣꯟ ꯄꯤꯗꯨꯅ ꯏꯀꯥꯏ ꯈꯨꯝꯅꯕꯤꯔꯕ ꯐꯥꯎꯟꯗꯔ ꯄ꯭ꯔꯤꯟꯁꯤꯄꯥꯜꯒꯤ ꯃꯈꯥꯗ ꯁ꯭ꯀꯨꯜ ꯑꯃꯗꯤ ꯕꯣꯔꯗꯤꯡꯗ ꯃꯍꯩ ꯇꯝꯕꯤꯔꯤꯕ ꯁ꯭ꯀꯨꯜ ꯑꯃꯅꯤ꯫ ꯁ꯭ꯀꯨꯜ ꯑꯁꯤꯅ ꯑꯃꯗꯤ ꯕꯣꯔꯗꯤꯡ ꯑꯁꯤꯅ ꯑꯉꯥꯡꯁꯤꯡꯒꯤꯗꯃꯛꯇ ꯍꯣꯠꯅꯔꯤꯕ ꯀꯌꯥꯕꯨ ꯈꯪꯕꯤꯔꯒ ꯅꯦꯁꯅꯦꯜ ꯑꯃꯗꯤ ꯏꯟꯇꯔꯅꯦꯁꯅꯦꯜ ꯕꯦꯁ ꯕꯣꯔꯗꯤꯡ ꯁ꯭ꯀꯨꯜ ꯍꯥꯏꯅ ꯁꯛ ꯈꯪꯕꯤꯈ꯭ꯔꯦ꯫ ꯉꯁꯤꯃꯛ ꯑꯗꯣꯝꯒꯤ ꯑꯉꯥꯡꯁꯤꯡꯕꯨ ꯀꯥꯟꯆꯤꯄꯨꯔꯗ ꯂꯩꯕ IPSꯇ ꯃꯤꯡ ꯆꯟꯕꯤꯌꯨ ꯑꯃꯗꯤ ꯑꯐꯕ ꯃꯍꯩꯔꯣꯏ ꯑꯣꯏꯍꯟꯕꯤꯌꯨ꯫ ꯑꯉꯥꯡꯁꯤꯡꯅ ꯑꯗꯣꯝꯒꯤ ꯂꯦꯡꯗ꯭ꯔꯕ ꯂꯟꯅꯤ ꯍꯥꯏꯕꯁꯤ ꯀꯥꯎꯕꯤꯒꯅꯨ꯫